थाजमानबी हाइबी लैसाबी अदुना गोरगोन कोइगे हारुबदा याबिरक्पा अदुगा मागे अथीब सक्तम अदु फावबदा नुंसी हारपदा गोरगो पुंगाव ngawkhre waram mapumba mama lukhrabi ngangbida tamle mamasu mana khoja jakhiba nupi macha aduna macha nupa na koibada yarakle tabada yamna mak nuai jarami adubu थाजमान मिगी अपोपा लंगमन जाओ कमदौ यान गदगे हाइबसि खल्लुबदा लुख्राबी ममादो खनफम खंगलमदे हन्ना हन्ना उपाय कया खलम अयो इमादी मौ हाइजब चट खरब्रा हायरगा मांगोलदा सुम फमलगा खुदुम सिंगलगा लैरबदी करी तौरबनो इमा नाकुबो ओयदौरिबा लंबन जाओ हाइबा नुपादुना ngang hau sao ba singdu ning singlu ba dei ma khong thang na sat pa ngam dre ne अयो इमा वो मौन थोंग चाक ना त्रबदी सार रोय आपाम बनुपी अम हायरो आईगी मौ थीबीरनी हाय बताइने हौजिक्ति आपाम बसु हायरे मसानसु यारे hai na ku bok lang ban jao utubi man maduna ima bu phu ge tawra inai kari karam tawsige khali bani ne masu iya kari waru gunu namala riwasidi sasidi कायाम कुइन खन गिगे हाय बनो पले लुमित से तादोरे आईदी ने कुइन खांग ngam la roy हाय रिजिन आई ननिंग लग लबदी छात छात हेत तौबनी आई दि तुमिन लई जबनी दा ईमान मौ मौ दा हाय दना थोक लिबन त्रो सिबो Numit asigi ahing suppama lukrabi ado mamit kakla mawisinda makai kari karam tawsige haina khalam mamai thangdadi wakhal ama tholai adudagi di amuk kuidre yen khonglaptuna nongan thoroklai hai sana imagi gorgo ngale numi thokle haugot ne imai pema numi thoklak la matam masida mana mana khok ten tum libasibu kari matauno ne hai nang bu haugot ne या होने सना आसा पालेम नंगना सुक नुंगाइरबो मंगम मंगलिंगाइदा मी कब थोआले है मी थाज मानबीगा आईगा वरी कन्ना सानरिंगाइसिदा आ ngaiko ai amuk tum thagige ma yengo ngasidi ima nangi mau hai ba to so itana masalage ahing chupa wa khal tau bada lang ban jao them na ba upai le imai phema gorgo ya ho ro ne nang bo kare gino lami
ꯊꯣꯛꯂꯛꯂꯕ ꯃꯇꯝ ꯑꯁꯤꯗ ꯅꯥ ꯈꯣꯛꯇꯅ ꯇꯨꯝꯂꯤꯕ ꯑꯗꯨꯕꯨ ꯄꯥꯂꯦꯝꯏꯃꯥ ꯀꯔꯤ ꯇꯧꯔꯕꯅꯣ ꯑꯌꯨꯛ ꯑꯉꯟꯕ ꯑꯁꯤꯗ ꯑꯩꯉꯣꯟꯗ ꯂꯥꯟ ꯇꯧꯔꯤꯕꯁꯤꯕ ꯃꯤꯀꯨꯞ ꯑꯃꯇ ꯇꯨꯝꯊꯈꯤꯒꯦ ꯍꯥꯏꯕꯕꯨ ꯌꯥꯗ꯭ꯔꯦꯍꯦ ꯍꯥꯏ ꯊꯨꯅꯃꯛ ꯍꯧꯒꯠꯂꯨ ꯑꯔꯨꯕ ꯋꯥ ꯂꯩꯔꯦꯀꯣ ꯏꯃꯥ ꯅꯪꯒꯤ ꯃꯧ ꯍꯥꯏꯕ ꯆꯠꯂꯨꯒꯦ ꯍꯥꯏꯕꯁꯤ ꯇꯥꯔꯦꯗꯅ ꯅꯪ ꯌꯥꯍꯧꯔꯒ ꯅꯃꯥꯏ ꯅꯃꯤꯠ ꯅꯆꯤꯟ ꯅꯌꯥ ꯁꯦꯡꯂꯒ ꯇꯨꯔꯦꯟ ꯃꯄꯥꯟꯗ ꯊꯨꯅꯃꯛ ꯆꯠꯇꯅ ꯅꯪꯒꯤ ꯂꯥꯏꯑꯣꯏꯕ ꯃꯔꯨꯞ ꯑꯗꯨꯗ ꯁꯔꯦꯡ ꯉꯥ ꯑꯆꯧꯕ ꯑꯃ ꯅꯤꯖꯔꯨ ꯃꯗꯨ ꯄꯨꯔꯒ ꯏꯃꯥ ꯃꯧ ꯍꯥꯏꯕ ꯆꯠꯀꯦꯀꯣ ꯑꯌꯣ ꯁꯣꯏꯗꯅ ꯆꯠꯂꯒꯗ꯭ꯔꯣ ꯏꯃꯥ ꯉꯔꯥꯡꯅ ꯑꯗꯨꯝꯅ ꯍꯥꯏꯕ ꯌꯥꯗ꯭ꯔꯣ ꯉꯥ ꯁꯔꯦꯡ ꯑꯆꯧꯕ ꯍꯥꯏꯕ 이라이 라이브 와두고 미국 아마기 마lun도 부비렇게 아이 타즈만 미가 로홍어디 소이도 만드레 ꯒꯣꯔꯒꯣ ꯃꯃꯥꯅ ꯁꯔꯦꯡ ꯑꯆꯧꯕ ꯑꯃ ꯄꯨꯔꯒ ꯃꯥꯒꯤꯗꯃꯛ ꯃꯧ ꯍꯥꯏꯕ ꯆꯠꯂꯒꯦ ꯍꯥꯏꯔꯕꯅꯤꯅ ꯊꯨꯅꯃꯛ ꯌꯨꯝꯗꯒꯤ ꯇꯨꯔꯦꯟ ꯃꯄꯥꯟꯗ ꯃꯥꯒꯤ ꯂꯥꯏꯑꯣꯏꯕ ꯃꯔꯨꯞ ꯎꯅꯗꯨꯅ ꯅꯤꯖꯔꯨꯔꯒꯦ ꯍꯥꯏꯗꯨꯅ ꯊꯣꯛꯂꯛꯂꯤ ꯊꯣꯛꯎ ꯍꯥꯏꯕ ꯈꯨꯗꯤꯡ ꯊꯣꯛꯂꯤꯕ ꯁꯅꯥ ꯈꯨꯗꯣꯞ ꯌꯥꯏꯕꯒꯤ ꯄꯥꯏꯔꯤꯕ ꯒꯣꯔꯒꯣꯒꯤꯕꯨ ꯀꯔꯤꯕꯨ ꯑꯋꯥꯠꯄ ꯂꯩꯒꯗꯒꯦ ꯁꯨꯞꯅꯒꯤ ꯈꯨꯗꯣꯞ ꯑꯁꯤꯒꯤ ꯋꯥꯐꯝ ꯄꯨꯝꯕꯗꯤ ꯑꯔꯣꯟꯕ ꯑꯣꯏꯕ ꯇꯥꯏ ꯃꯥꯒꯤ ꯑꯄꯥꯝꯕ ꯁꯔꯦꯡ ꯑꯗꯨ ꯅꯤꯖꯅꯕ ꯑꯆꯤꯛꯄ ꯃꯐꯝ ꯑꯃ ꯊꯤꯔꯛꯂꯝꯃꯤ ꯍꯧꯖꯤꯛꯇꯤ ꯒꯣꯔꯒꯣꯅ ꯄꯥꯝꯖꯕ ꯑꯆꯤꯛꯄ ꯃꯐꯝ ꯑꯗꯨ ꯌꯧꯔꯛꯂꯦ ꯁꯅꯥ ꯈꯨꯗꯣꯞ ꯌꯥꯏꯕꯤ ꯑꯗꯨꯗ ꯃꯥꯒꯤ ꯑꯄꯥꯝꯕ ꯅꯤꯖꯅꯕ ꯊꯧꯔꯥꯡꯂꯦ 사나 고롭 야유회비 이만 아이 머우 하이저바 잣보다 보나바 아 서링 아소바 아마 비나비요 Hai, noi, taribrani yengu, manay bungay dana, padab hekta magsat kribasi. Masidi, mata manidana, ay nangang lisak libasi, mana kari sutabi banatre. Hai, nang buaygi mauadugi yum kangbrane ay bungay daba makay patap sat kriba dubo atahiti marairi horen yum maduyaw bada tawgadaba tawroy daba ay natakiwa singadudi ningsinglidana ꯑꯃꯔꯣꯝꯗ ꯂꯪꯕꯟꯖꯥꯎꯅ ꯃꯥꯒꯤ ꯌꯨꯝꯒꯤ ꯊꯣꯡꯒꯥꯜꯂꯣꯝꯗꯒꯤ ꯅꯨꯄꯥ ꯑꯃꯅ ꯑꯆꯧꯕ ꯉꯥ ꯑꯃ ꯄꯨꯗꯨꯅ ꯆꯪꯂꯛꯄꯗꯣ ꯍꯦꯛ ꯎꯔꯛꯏ ꯉꯥ ꯄꯨꯗꯨꯅ ꯆꯪꯂꯛꯂꯤꯕ ꯑꯅꯤ ꯑꯗꯨꯁꯨ ꯂꯪꯕꯟꯖꯥꯎꯅ ꯁꯨꯃꯥꯡꯗ ꯂꯦꯞꯇꯨꯅ ꯍꯦꯛꯇꯃꯛ ꯉꯥꯏꯔꯝꯕꯗꯨꯗꯗꯤ ꯉꯛꯆꯥꯅꯔꯝꯃꯤ 에스 그다이르기 숙자고 사령노 hꯧ직티 이허럭드는 공기가 가 무덤스나티 하이마 이때만 안비 nga si bui te magiro masidi nasanu pana kadai de gi pharuri asuk chow sareng di amuk tu su udri mamalna senye kaya lawdori ba igama nangwanja nga si yona na ba pura panate na kitama
ꯏꯆꯥꯅꯨꯄꯥ ꯒꯣꯔꯒꯣꯅ ꯂꯝꯗꯝ ꯑꯇꯥꯝꯕꯗ ꯂꯩꯕ ꯃꯥꯒꯤ ꯃꯔꯨꯞ ꯑꯃꯗꯒꯤ ꯌꯥꯝꯅ ꯋꯥꯅ ꯅꯤꯖꯔꯨꯕꯅꯤ. ꯏꯕꯨꯡꯉꯣꯅ ꯅꯨꯡꯁꯤꯕꯤꯅꯕ ꯆꯥꯟꯕꯤꯅꯕ ꯍꯥꯏꯗꯅ ꯄꯨꯖꯔꯛꯄꯅꯤ. ꯉꯥ ꯑꯁꯤꯅ ꯆꯥꯎꯈꯤꯕꯅ ꯄꯥꯇ꯭ꯔ ꯑꯃꯗꯁꯨ ꯍꯥꯞꯂꯛꯇ꯭ꯔꯦ. ꯀꯔꯤꯗ ꯍꯥꯞꯁꯤꯒꯦ ꯏꯕꯨꯡꯉꯣ? ꯍꯧꯖꯤꯛꯇꯤ ꯂꯨꯈ꯭ꯔꯥꯕꯤ ꯉꯥꯟꯕꯤꯅ ꯀꯔꯤꯒꯤꯗꯃꯛ ꯑꯆꯧꯕ ꯁꯔꯦꯡ ꯄꯨꯗꯨꯅ ꯂꯥꯛꯂꯤꯕꯅꯣ ꯍꯥꯏꯕꯗꯨ ꯂꯪꯕꯟꯖꯥꯎ ꯋꯥꯈꯜ ꯇꯥꯔꯦ. ꯃꯃꯩ ꯊꯪꯗꯗꯤ ꯂꯪꯕꯟꯖꯥꯎꯒꯤ ꯂꯣꯏꯅꯕꯤ ꯀꯕꯣꯛ ꯂꯩꯁꯨ ꯊꯣꯔꯛꯂꯦ. ꯎꯒꯤ ꯈꯨꯗꯦꯡ ꯑꯆꯧꯕ ꯑꯃ ꯄꯨꯊꯣꯔꯛꯇꯨꯅ ꯉꯥ ꯑꯗꯨ ꯍꯥꯞꯂꯦ. ꯑꯣ, ꯑꯩꯅ ꯍꯥꯏꯖꯕꯗꯨꯅꯤ. ꯒꯣꯔꯒꯣ ꯍꯥꯏꯔꯤꯕ ꯅꯨꯄꯥꯗꯣ ꯑꯔꯥꯏꯕ ꯅꯠꯇꯦ. ꯇꯧꯒꯦ ꯍꯥꯏꯕ ꯈꯨꯗꯤꯡ ꯉꯝꯃꯤ ꯍꯥꯏꯗꯅ ꯈꯨꯜꯂ ꯄꯨꯝꯕꯅ ꯉꯥꯡꯅꯔꯤꯕ ꯑꯁꯤꯕꯨ ꯃꯈꯣꯏ ꯕꯥꯖꯤꯕꯨ ꯇꯥꯔꯕ ꯅꯠꯇ꯭ꯔꯣ? ꯃꯗꯨ ꯄꯨꯝꯅꯃꯛ ꯑꯗꯨ ꯈꯪꯂꯗꯅ ꯅꯆꯥꯅꯨꯄꯤꯁꯨ ꯃꯁꯥꯅ ꯌꯥꯔꯦ ꯍꯥꯏꯕꯁꯤꯕꯨ ꯃꯈꯣꯏ ꯕꯥꯖꯤꯕꯨ ꯈꯪꯗ꯭ꯔꯤꯕ꯭ꯔꯣ? ꯏꯁ, ꯌꯦꯡꯉꯨ ꯀꯌꯥꯗ ꯆꯥꯎꯈ꯭ꯔꯕ ꯁꯔꯦꯡꯅꯣ. ꯃꯃꯥꯁꯤꯅ ꯅꯪꯒꯤ ꯆꯥꯅꯕꯅꯤ ꯍꯥꯏꯗꯅ ꯄꯨꯖꯔꯛꯂꯤꯕ ꯑꯁꯤ. ꯏꯁ, ꯃꯁꯤ ꯊꯣꯡꯂꯗꯤ ꯍꯥꯎꯕꯅ ꯂꯣꯏꯔꯅꯤꯌꯦ. ꯃꯇꯨꯝ ꯃꯇꯨꯝ ꯀꯛꯂꯒ ꯈꯔ ꯑꯃ ꯃꯩꯗ ꯌꯥꯏꯊꯣꯛꯂꯕꯁꯨ ꯐꯅ ꯀꯨꯏꯅꯗꯤ ꯆꯥꯅꯔꯅꯤ. ꯀꯕꯣꯛꯂꯦ, ꯅꯪ ꯑꯁꯤ ꯏꯕꯦꯝꯃ ꯌꯥꯝꯅ ꯁꯤꯡꯕ꯭ꯔ ꯈꯜꯂꯨꯕꯅꯦ ꯑꯩꯅ. ꯃꯤꯅ ꯉꯥꯡꯅꯩ ꯍꯥꯏꯗꯅ ꯑꯆꯨꯝꯕ ꯑꯁꯦꯡꯕ ꯑꯃ ꯈꯪꯗꯅ ꯍꯦꯛꯇꯃꯛ ꯏꯆꯥ ꯄꯤꯊꯣꯛꯄ ꯌꯥꯕ꯭ꯔꯣ? ꯑꯩꯅ ꯃꯃꯥ ꯃꯆꯥꯒꯤ ꯆꯥꯡꯌꯦꯡ ꯂꯧꯈꯤꯒꯅꯤ. ꯚꯥꯞ ꯇꯥꯔꯦꯗꯅ? ꯑꯆꯨꯝꯕ ꯍꯥꯏꯕꯨ ꯑꯁꯨꯛ ꯆꯥꯎꯕ ꯁꯔꯦꯡꯕꯨ ꯀꯅꯥꯅ ꯍꯧꯖꯤꯛꯀꯤ ꯃꯇꯝꯗ ꯐꯥꯕ ꯉꯝꯂꯤꯕꯅꯣ? ꯍꯦ, ꯃꯗꯨ ꯌꯥꯗꯦ. ꯑꯩꯒꯤ ꯆꯥꯡꯌꯦꯡ ꯋꯥꯠꯂꯤ. ꯑꯩꯃ, ꯉꯥ ꯄꯨꯖꯔꯛꯄ ꯅꯨꯄꯥ ꯃꯆꯥ ꯑꯗꯨꯗꯤ ꯀꯗꯥꯏ ꯂꯩꯈ꯭ꯔꯦ? ꯀꯕꯣꯛꯂꯩ, ꯆꯠꯂꯣ, ꯄꯩꯁꯥ ꯈꯔ ꯂꯧꯊꯣꯛꯂꯨ ꯅꯨꯄꯥ ꯃꯆꯥ ꯑꯗꯨꯒꯤ ꯑꯋꯥꯃꯟ ꯄꯤꯕꯤꯅꯕ. ꯌꯥꯔꯦ ꯌꯥꯔꯦ ꯏꯕꯨꯡꯉꯣ, ꯑꯩꯅ ꯃꯥꯒꯤ ꯁꯦꯟ ꯄꯤꯈ꯭ꯔꯕꯅꯤ. ꯌꯥꯝꯅ ꯍꯔꯥꯎꯅꯕꯨ ꯆꯠꯈ꯭ꯔꯦ. ꯐꯔꯦ. ꯂꯪꯕꯟꯖꯥꯎꯗꯤ ꯏꯇꯩꯃ ꯋꯥꯁꯦ ꯀꯣꯏꯊꯣꯛ ꯉꯥꯡꯕ ꯍꯩꯇꯦ. ꯂꯩꯈꯤꯗ꯭ꯔꯕ ꯑꯍꯜ ꯑꯗꯨꯅ ꯑꯩꯈꯣꯏꯒꯤ ꯂꯝꯗꯝ ꯑꯁꯤꯗ ꯂꯥꯛꯇꯨꯅ ꯂꯩꯔꯛꯈꯤꯕ ꯃꯇꯝ ꯑꯗꯨꯗ ꯌꯥꯝꯅ ꯅꯨꯡꯁꯤꯖꯅ ꯇꯥꯗ ꯍꯥꯏꯅ ꯀꯧꯖꯈꯤꯕꯅꯤ. ꯃꯗꯨꯅ ꯏꯇꯩꯃ ꯍꯥꯏꯗꯅ ꯀꯧꯖꯔꯤꯕ ꯑꯁꯤꯅꯤ. ꯃꯤꯡꯒꯧ ꯑꯁꯤꯗꯤ ꯂꯥꯏꯕꯛꯅ ꯇꯝꯅꯔꯕꯗꯤ ꯑꯣꯟꯊꯣꯛꯄ ꯃꯌꯥꯏ. ꯑꯩꯒꯤ ꯏꯆꯥꯅꯨꯄꯤ ꯑꯃꯠꯇ ꯄꯣꯛꯄꯤꯁꯦ ꯅꯨꯡꯉꯥꯏ ꯌꯥꯏꯐꯕ ꯋꯥꯠꯇ ꯐꯥꯗꯕ ꯃꯐꯝꯗ ꯂꯥꯏꯔꯦꯝꯕꯤꯒꯨꯝ ꯄꯥꯜꯍꯟꯅꯤꯡꯉꯤ. ꯑꯗꯨꯕꯨ ꯏꯇꯩꯃꯅ ꯅꯆꯥꯅꯨꯄꯥꯒꯤ ꯃꯧ ꯑꯣꯏꯖꯒꯦ ꯍꯥꯏꯔꯕꯅꯤನ ꯉꯁꯤꯗꯒꯤ ꯅꯨꯃꯤꯠ 8ꯅꯤꯒꯤ ꯃꯅꯨꯡꯗ ꯇꯨꯝꯃꯨꯔꯥꯛꯄ ꯆꯤꯡꯒꯤ ꯆꯤꯡꯒꯣꯜꯗ ꯏꯄꯥ ꯏꯄꯜꯁꯤꯡꯅ ꯂꯩ ꯍꯥꯏꯅ ꯊꯥꯖꯅꯔꯝꯕ ꯁꯣꯔꯥꯔꯦꯟꯒꯤ ꯀꯣꯅꯥ ꯃꯅꯥ ꯁꯥꯕ ꯁꯒꯣꯜ ꯑꯄꯥꯏꯕꯤ ꯑꯗꯣ ꯑꯩꯉꯣꯟꯗ ꯄꯤꯌꯨ. ꯅꯆꯥꯅꯨꯄꯥ ꯒꯣꯔꯒꯣꯅ ꯁꯒꯣꯜ ꯑꯗꯨꯕꯨ ꯐꯥꯔꯒ ꯄꯤꯕ ꯉꯝꯂꯕꯗꯤ ꯈꯨꯗꯛꯇ ꯏꯆꯥꯅꯨꯄꯤ ꯊꯥꯖꯃꯥꯟꯕꯤꯕꯨ ꯑꯋꯣꯡ ꯑꯋꯣꯟ ꯇꯝꯗꯅ ꯅꯆꯥꯅꯨꯄꯥ ꯒꯣꯔꯒꯣꯗ ꯂꯨꯍꯣꯡꯕꯤꯒꯅꯤ. ꯀꯔꯝꯕ ꯋꯥꯅꯣ ꯏꯕꯨꯡꯉꯣ? ꯑꯍꯜ ꯂꯃꯟꯁꯤꯡꯅ ꯑꯗꯨ ꯋꯥꯔꯤ ꯑꯣꯏꯅ ꯂꯤꯅꯔꯝꯕꯅꯤ. ꯑꯄꯥꯏꯕ ꯁꯒꯣꯜ ꯑꯗꯣ ꯇꯁꯦꯡꯅ ꯂꯩꯔꯤꯕ꯭ꯔꯥ ꯂꯩꯇꯕ꯭ꯔꯥ ꯍꯥꯏꯕꯁꯨ ꯈꯪꯕ ꯋꯥ ꯅꯠꯇꯦ. ꯂꯩ ꯂꯩꯇꯦ ꯈꯪꯗꯕ ꯁꯒꯣꯜ ꯑꯗꯨꯕꯨ ꯑꯩꯒꯤ ꯏꯆꯥꯅ ꯀꯝꯗꯧꯅ ꯐꯥꯔꯨꯒꯗꯣꯔꯤꯕꯅꯣ ꯏꯕꯨꯡꯉꯣ? ꯐꯔꯦ ꯏꯇꯩꯃ, ꯋꯥꯐꯝ ꯑꯁꯦ ꯅꯆꯥꯅꯨꯄꯥꯗ ꯇꯝꯂꯨꯔꯣ. ꯋꯥꯈꯜ ꯃꯨꯟꯅ ꯇꯧꯕꯤꯔꯣ. ꯁꯒꯣꯜ ꯑꯗꯣ ꯑꯩꯉꯣꯟꯗ ꯁꯤꯟꯅꯕ ꯉꯝꯂꯣꯏꯗꯕ ꯂꯩꯔꯕꯗꯤ ꯋꯥꯔꯤ ꯑꯁꯤ ꯃꯈꯥ ꯇꯥꯕꯤꯔꯛꯇꯕꯅ ꯐꯒꯅꯤ ꯏꯇꯩꯃ. ꯂꯪꯕꯟꯖꯥꯎꯒꯤ ꯑꯀꯟꯕ ꯋꯥꯐꯝ ꯑꯗꯨ ꯇꯥꯕꯗ ꯂꯨꯈ꯭ꯔꯥꯕꯤ ꯉꯥꯡꯕꯤ ꯌꯥꯝꯅ ꯅꯤꯡꯕ ꯀꯥꯏꯅ ꯃꯌꯨꯝꯒꯤ ꯃꯥꯏꯀꯩꯗ ꯍꯜꯂꯛꯂꯝꯃꯤ. ꯂꯨꯈ꯭ꯔꯥꯕꯤ ꯉꯥꯟꯕꯤꯅ ꯃꯌꯨꯝ ꯌꯧꯔꯕꯗ ꯋꯥꯔꯝ ꯄꯨꯝꯕ ꯃꯆꯥꯅꯨꯄꯥ ꯒꯣꯔꯒꯣꯗ ꯌꯥꯝꯅ ꯅꯤꯡꯕ ꯀꯥꯏꯅ ꯇꯝꯂꯝꯃꯤ. ꯏꯃꯥ, ꯀꯔꯤꯃꯇ ꯋꯥꯔꯨꯅꯨꯅꯦ.
ताजमानवी मसाना आईन कोई बसी यार बनीना कोरी बुआर निगाय लईरी बनोदा कम दौना वारोय दौरी बनो नकु भोग लंगबन जाउना सगोला पाइबा दु पीद्रबदी वासी मखा अमुक तारक्पा यारोय हायरीने मागितो मचानुपी अदु नंगोंदा थाजगे हायबा नत्तेने अखोयबु खुदोंग थीबा थोकनबा सिल्लिबा नत्रदो मीना ngangnabada khulakpa madhai masanupa kaifa haiba aduda थाजमानवी पीनी हाय ने सगोला पाइबा दु पीरबदी ताजमानवी आइंगोंद पीनी हायरबनीना सगोला दुदी एकदम फारगा लोयरेदन पलम लाई हक तक की वारी की सगोला दुबु नंग कमदौन फागदगेने इमागी गोरगो ओंथोकपनिदको हानुंगंबा आयो कोरीसुवार नो हायबनी मा ताजमानवी गिनी हायरबदी मकोइन पीऊ हायबा कोदिंग मक नसान पीगनी तुमुराकपगी सगोल आपायबदु इराय लाइन पीवीगे तुमुराकपा हाइबा सिंजाव अदुगी सिंग मतोलदगी सिंखोंगी अकोयबा मफमसिंग सिनबा थुंगना असुकपा उमंग वामंगतन पाक साउन संदोकलमी मफम असिमक्ता सोरारेंगी कोना मना साबा सगोल अपायबी अमा लई हाइना वरिनरमी सगोल अदु इराय लाइन हेक्तमक फागनी हाइना गोरगोना ममागी मफमदा हायरुबदगी गोरगो मतोमदतमक मरुक मपांग कना यावदना लागलमी तसेंगनमक थाजमानवी बुमागा लुहोंगबदा मपायबु लंगबन जाउन याबीनबा सगोल अदु फादबा यामक याद्रबनी तुमुराक पसिंगी सिंखोंगी उमंग यौरबदा गोरगो उपाल अमगी मरुमदा फमदुना कमदौना सगोल अदु फागदगे हाइना खनबा हरकलमी अहल सिंगी सिनमुंग वारीदा यावबा अपायबा सगोल अदुबु थंगईमक सेंग लेरमगद्रा लेरमलोइद्रा हाइना खलमी अदुबु मागी थो हाइबा खुदिंग थोहनबा यारबा सना खुदो यायोबी अदु लैजई हाइबगी मति सगोल अदु इराय लाइन फाबिरुगे हाइना ममाबु थेमजिनखिबनी ताइबंगसिद थंगई सेंगबगी अपायबा सगोल अदु लेरमलबसु नत्रगा लैबु लेरमद्रबसु अपायबा सगोल अमदि पियु हाइना हेक्तमक मागी खुदो यायोबी अदुदा नीजरगे खलकले हे साना खुदो यायुबी हाउजिमक सोरारेंगी कोना मना साबा सगोल आपायबी हायबादो आइंगोंद पीबियो मादुना ट्रबदी लंगवन जाओ हायबा थाजमानवी की मापादुना थाजमानवी बुआइंगोंद लोंग लोइदोरे सोमदनी माना आईगी नुपी थीद्रबदी चाक चार रोय हायरेने अयो थंगईमक सेंगना थोगलक लेने ये सीडिमा साजु पांदर करम न पाई दौरी कोना मना चाबा पाई भी सगोल नत्रदी यारो इखंग खंगौदना सगोल अदु मसा पालक्तुना अत्याद पाइखलप उबदा गोरगो यामना मगलमे अदुगा यामना सुनुवाइजरमी
ꯃꯁꯤꯒꯤ ꯁꯒꯣꯜ ꯑꯁꯤꯕꯨ ꯐꯥꯔꯒ ꯊꯥꯖꯃꯥꯟꯕꯤꯒꯤ ꯑꯄꯣꯛꯄ ꯂꯪꯕꯟꯖꯥꯎꯗ ꯄꯤꯔꯕꯗꯤ ꯃꯥꯒꯤ ꯂꯨꯍꯣꯡꯕ ꯁꯣꯏꯔꯔꯣꯏ ꯍꯥꯏꯕꯁꯤ ꯈꯜꯂꯝꯃꯤ꯫ 아요, 사골 아빠이비 하이바두디, 아이기 쿠롭 야요이비는 비비래. 아이디 사골 더우죠 하이때, 사골 파나와 더이시우 야오락때, 감동의 염도 부도리. 아, 아이기 꼭시 야드레다. Hey, gorgo haiba sawang. Hey, di laning tawya tanga na balak pa ni. Nang lahek tamag tawling mo da tawba, haying mo da haiba yalam sa gola manate. Ay nangamda ko sa layte. Nang naisapan di pa ay ngamloy kalambado kamdawi. Hawjig, namit mimangda sarayan ket na paay na na. Namit tinakuhalit na. 아요, 마시 아빠이비 사골라시디, 타용미롤 중앙이네. 거리 하이바, 라이닝 더기 야탕악나바 락바니, 다운링바다 더우바, 하이닝바다 하이바 야로이 하이바. 아이부 짜오방가수, 하이네. ꯁꯒꯣꯜ ꯑꯗꯨ ꯎꯄꯥꯏ ꯑꯃ ꯇꯧꯔꯒ ꯅꯠꯇ꯭ꯔꯒ ꯊꯦꯝꯂꯒ ꯑꯣꯏꯔꯕꯁꯨ ꯐꯥꯔꯒꯦ, ꯆꯤꯛꯄꯕꯨ ꯆꯤꯛꯂꯛꯂꯕꯁꯨ ꯃꯈꯣꯡꯅꯕꯨ ꯀꯥꯎꯔꯛꯂꯕꯁꯨ ꯑꯗꯨ ꯃꯉꯥꯏꯔꯦ ꯊꯥꯖꯃꯥꯟꯕꯤ ꯃꯁꯨꯡ ꯂꯥꯡꯉꯤꯅꯤ ꯈꯜꯂꯝꯃꯤ꯫ ꯑꯃꯔꯣꯝꯗ ꯃꯃꯥꯒꯤ ꯃꯥꯡꯗ ꯆꯣꯞꯄꯁꯨ ꯌꯥꯗꯦ ꯈꯜꯂꯝꯃꯤ꯫ Hey, gorgo haiba nupa, ngaiko. Ay naakta nakna changsilakano. Naksilakano, manam namthi haiba. Irujadaba kaya kuirabano. Thazmanbi haiba, lesabi aduna nangna koibada yaraklibase. Ngak thungaine. 아요, 마시 사골 아빠이비 아시나, 다용미롤 아이부 얌 가렘 까타이나레다. 아이네 핵 사오럭드나 망라가 망딱 딱 웃로이네 핵 도말라바디거 농아니낭. Mangle. Amok taptabiyo. Ayu ngapiyo. Laning tongai koyani sanang maruk wairuro takpiray. Maruk haiba sidi, hagi hizugay sumataw na baya. Nakakiyam chamba nungay batayong mini hainasu. Takpiray laning tongna. 아요, 마둠 나하나 하이라바디 거리기 사오루가 되게 아생바니 이루자바디 얌 달리 해 이만 푸게 다우드리마카이 로저다바니 이씨 하이브 검라드나 다즈만민 마남 남티카 하이라바디 아이딜로이리 해 Ngasi lagi di, itaw haina kong nanasi. Ay su itaw gorgo haina kong jage. Itaw na su ayu itaw kona haina kong biyo. Itaw na hek korok pumikupta. Itaw imang nilib lagani. Haduga, puna magpasiwari di, taywang kanayong hamnasu tamtok payade. Hay basimati, itaw na yan akhangbira badani. ꯃꯁꯤꯒꯤ ꯃꯇꯨꯡꯗꯗꯤ ꯒꯣꯔꯒꯣꯅ ꯃꯥꯒꯤ ꯃꯆꯥꯎ ꯑꯄꯥꯏꯕ ꯁꯒꯣꯜ ꯀꯣꯅꯥꯎ ꯐꯥꯗꯨꯅ ꯃꯌꯨꯝꯗ ꯄꯨꯔꯕꯒꯤ ꯃꯊꯧ ꯇꯥꯗꯦ ꯍꯥꯏꯕ ꯈꯪꯂꯛꯂꯝꯃꯤ꯫ ꯁꯒꯣꯜ ꯀꯣꯅꯥꯅꯁꯨ ꯃꯥꯒꯤ ꯇꯧꯐꯝ ꯊꯣꯛꯄ ꯃꯊꯧꯗꯥꯡ ꯄꯨꯝꯕ ꯊꯥꯖꯃꯥꯟꯕꯤꯒꯤ ꯑꯄꯣꯛꯄ ꯂꯪꯕꯟꯖꯥꯎ ꯍꯥꯏꯕ ꯑꯍꯜ ꯑꯗꯨꯅ ꯊꯥꯔꯛꯂꯤꯕ ꯅꯨꯃꯤꯠ ꯑꯗꯨꯒꯤ ꯃꯥꯡꯖꯧꯅꯅ ꯄꯥꯡꯊꯣꯛꯀꯅꯤ ꯍꯥꯏꯅ ꯒꯣꯔꯒꯣꯗ ꯋꯥꯁꯛꯂꯝꯃꯤ꯫